ꯍꯥꯏꯕꯁꯤ ꯃꯤꯄꯨꯝ ꯈꯨꯗꯤꯡꯃꯛꯀꯤ ꯊꯃꯣꯏꯗ ꯋꯥꯈꯜ ꯊꯝꯕ ꯇꯥꯏ꯫ ꯑꯗꯨꯒ ꯂꯩꯔꯤꯕ ꯑꯦꯔꯤꯌꯥꯁꯤꯒꯤ, ꯂꯩꯔꯤꯕ ꯃꯍꯜꯂꯥꯁꯤꯒꯤ ꯃꯤꯑꯣꯏꯁꯤꯡꯁꯤꯒꯤ ꯃꯅꯨꯡꯗ ꯀꯃꯤꯇꯤ ꯑꯃ ꯌꯥꯝꯅ ꯁ꯭ꯇꯔꯣꯡ ꯑꯣꯏꯅ ꯁꯦꯝꯕ ꯇꯥꯏ꯫ ꯑꯗꯨꯒꯤ ꯃꯄꯥꯡꯒꯜ ꯀꯜꯍꯜꯂꯀꯥꯟꯗ, ꯍꯥꯏꯔꯤꯕ ꯀꯃꯤꯇꯤꯗꯨꯅ ꯃꯄꯨꯡ ꯐꯥꯅ ꯃꯄꯥꯡꯒꯜ ꯀꯜꯂꯛꯑꯀꯥꯟꯗ ꯃꯛꯇꯕꯁꯤ ꯐꯦꯔꯐꯥꯔ ꯍꯥꯏꯕ ꯌꯥꯔꯣꯏꯗꯕꯅꯤ꯫ ꯑꯉꯥꯡ ꯅꯨꯄꯤꯁꯤꯡꯁꯤ ꯂꯣꯏꯅꯃꯛ ꯂꯥꯏꯔꯤꯛ ꯇꯝꯍꯟꯅꯤꯡꯕ ꯃꯑꯣꯡꯗ ꯇꯝꯍꯜꯂꯛꯄ ꯌꯥꯒꯅꯤ꯫ ꯑꯗꯨꯅ ꯇꯝꯗꯗꯅ ꯂꯩꯔꯤꯕ ꯀꯥꯡꯕꯨꯗꯨꯁꯨ ꯇꯝꯍꯟꯅꯅꯕꯒꯤꯗꯃꯛꯇ ꯃꯦꯍꯅꯠ ꯇꯧꯕ ꯇꯥꯏ꯫ ꯇꯝꯃꯤꯕ ꯀꯥꯡꯕꯨꯁꯤꯡꯁꯤꯁꯨ ꯃꯈꯥ ꯇꯥꯅ ꯇꯝꯅꯤꯡꯕꯒꯤ ꯑꯄꯥꯝꯕ ꯄꯣꯛꯅꯕ, ꯃꯈꯣꯏꯗ ꯗꯤꯟꯒꯤ ꯏꯜꯝ ꯑꯁꯤ ꯊꯥꯗꯣꯛꯇꯅꯕ, ꯐꯖꯅ ꯆꯦꯠꯅ ꯄꯥꯏꯈꯤꯅꯕ, ꯍꯌꯦꯡ ꯃꯈꯣꯏꯅ ꯑꯦꯅꯤ ꯃꯐꯝꯗ ꯆꯠꯈꯤꯕ ꯃꯇꯝꯗ ꯗꯤꯟꯗꯒꯤ ꯃꯄꯥꯟ ꯂꯥꯟꯈꯤꯗꯅꯕ, ꯑꯀꯥꯏꯗꯀꯤ ꯃꯄꯥꯟ ꯂꯥꯟꯊꯣꯛꯈꯤꯗꯅꯕ, ꯀꯥꯐꯤꯔ ꯑꯣꯏꯈꯤꯗꯅꯕ, ꯋꯥ ꯉꯥꯡꯕ ꯃꯇꯝꯗ ꯃꯨꯁꯜꯃꯥꯟꯗꯒꯤ ꯑꯣꯟꯊꯣꯛꯈꯤꯕ ꯌꯥꯕ, ꯃꯨꯔꯇꯗ ꯑꯣꯏꯕ ꯌꯥꯕ, ꯏꯁꯂꯥꯝꯒꯤ ꯈꯤꯂꯥꯐ ꯑꯣꯏꯕ ꯋꯥ ꯉꯥꯡꯗꯅꯕꯒꯤꯗꯃꯛꯇ ꯑꯩꯈꯣꯏꯅ ꯑꯉꯥꯡꯁꯤꯡꯁꯤ ꯃꯦꯠꯂ ꯃꯦꯠꯂꯒ ꯁꯦꯝꯒꯠꯍꯧꯕ ꯇꯥꯏ꯫ ꯀꯔꯤꯒꯨꯝꯕ ꯑꯩꯈꯣꯏꯅ ꯃꯁꯤ ꯁꯦꯝꯒꯠꯍꯧꯗ ꯇꯥꯔꯕ, ꯑꯗꯨ ꯑꯣꯏꯇꯥꯔꯗꯤ ꯍꯥꯏꯔꯤꯕ ꯑꯉꯥꯡꯁꯤꯡꯁꯤ ꯁ꯭ꯀꯨꯜꯗ ꯆꯠꯄ ꯃꯇꯝꯗ ꯀꯦꯊꯣꯂꯤꯛꯇꯅꯤ ꯈꯪꯗꯦ, ꯁ꯭ꯇꯦꯟꯗꯔ ꯔꯣꯕꯥꯔꯠꯇꯅꯤ ꯈꯪꯗꯦ, ꯆꯥꯍꯦ ꯑꯩꯈꯣꯏꯒꯤ ꯑꯦꯔꯤꯌꯥꯁꯤꯒꯤ ꯁꯔꯥꯎꯟꯗꯤꯡꯒꯤ ꯃꯄꯥꯟ ꯂꯥꯟꯊꯣꯛꯑꯒ ꯂꯩꯈ꯭ꯔꯕ ꯁ꯭ꯀꯨꯜꯁꯤꯡꯁꯤꯗ ꯑꯉꯥꯡꯁꯤꯡꯁꯤꯗ ꯑꯗꯨꯝꯕ ꯃꯦꯍꯅꯠ ꯑꯃ, ꯃꯈꯣꯏ ꯑꯦꯁꯦꯝꯕꯜ ꯇꯧꯕꯗꯅꯤ ꯈꯪꯗꯦ, ꯈꯨꯠ ꯅꯣꯜꯍꯟꯕꯅꯤ ꯈꯪꯗꯦ, ꯅꯠꯇ꯭ꯔꯒꯅ ꯀꯔꯤ ꯇꯧꯍꯟꯕꯅꯤ ꯈꯪꯗꯦ, ꯃꯈꯣꯏꯗ ꯑꯗꯨꯝ ꯇꯔꯕꯤꯌꯠ ꯑꯃ ꯑꯗꯨꯝ ꯄꯤꯔꯒ ꯆꯠꯂꯤ꯫ ꯑꯗꯣ ꯑꯩꯈꯣꯏꯗꯤ ꯍꯥꯏꯔꯤꯕ ꯑꯉꯥꯡꯁꯤꯡꯗꯣ ꯃꯛꯇꯕꯇ ꯃꯦꯠꯂꯒ ꯁꯦꯝꯃꯒ ꯊꯥꯈꯤꯕ ꯑꯉꯥꯡꯈꯩꯗꯣ ꯃꯈꯣꯏꯅ ꯑꯩꯈꯣꯏꯗ ꯀꯥꯔꯒꯨꯖꯥꯔꯤ ꯄꯤ, ꯃꯤꯁꯥꯞ ꯁꯨꯃꯥꯏꯅ ꯇꯧ ꯍꯥꯏ, ꯑꯩꯈꯣꯏ ꯁꯨꯃꯥꯏꯅ ꯇꯧꯏ꯫ ꯍꯥꯏꯔꯤꯕ ꯑꯉꯥꯡꯁꯤꯡꯗꯨ ꯃꯈꯣꯏ ꯃꯈꯨꯠꯇꯨ ꯂꯣꯜꯂꯨꯗꯦ, ꯈꯨꯕꯥꯛ ꯊꯥꯡꯒꯠꯂꯒ ꯇꯧꯔꯨꯏ꯫ ꯁ꯭ꯇꯦꯟꯗꯔ ꯔꯣꯕꯥꯔꯠꯇ ꯖꯨꯃꯥ ꯁꯣꯜꯍꯟꯗꯦꯅ ꯑꯉꯥꯡ ꯃꯌꯥꯝ ꯑꯃ ꯇꯣꯛꯏ, ꯃꯛꯇꯕꯇꯒꯤ ꯇꯝꯃ ꯊꯣꯛꯈꯤꯕ ꯑꯩꯁꯦ꯫ ꯑꯗꯨ ꯑꯩꯈꯣꯏꯅ ꯍꯥꯏꯔꯤꯕ ꯑꯉꯥꯡꯁꯤꯡꯗꯨꯗ ꯏꯜꯝ ꯑꯗꯨ ꯃꯄꯨꯡ ꯐꯥꯅ ꯄꯤꯈꯤꯕꯅ ꯃꯔꯝ ꯑꯣꯏꯔꯒ ꯑꯩꯈꯣꯏ ꯃꯨꯁꯜꯃꯥꯟꯅꯤ, ꯅꯃꯥꯖ ꯖꯨꯃꯥ ꯁꯣꯟꯕ ꯇꯥꯔꯗꯤ ꯑꯩꯈꯣꯏꯒꯤ ꯖꯨꯃꯥ ꯍꯥꯏꯕ ꯄꯣꯠꯁꯦ ꯑꯩꯈꯣꯏꯒꯤꯗꯃꯛꯇꯗꯤ ꯐꯔꯖ ꯑꯥꯏꯟꯅꯤ, ꯑꯗꯨꯅ ꯃꯁꯤ ꯑꯩꯈꯣꯏ ꯁꯣꯟꯗꯕ ꯌꯥꯗꯦꯅꯅꯦꯕ ꯑꯉꯥꯡꯁꯤꯡꯗꯨ ꯒꯥꯔꯖꯤꯌꯥꯟꯗ ꯀꯞꯄꯒ ꯁ꯭ꯀꯨꯜ ꯇꯣꯛꯊꯣꯛꯄ ꯌꯥꯎꯔꯤꯃꯦ꯫ ꯑꯗꯨ ꯁꯤ ꯑꯩꯈꯣꯏꯅ ꯄꯤꯛꯏꯕ ꯑꯉꯥꯡꯁꯤꯡꯁꯤꯗ ꯁꯦꯝꯍꯧꯗꯕ ꯇꯥꯔꯗꯤ ꯍꯌꯦꯡ ꯃꯃꯥ ꯃꯄꯥ ꯑꯣꯏꯕꯁꯤꯡ ꯋꯥꯒꯅꯤ꯫ ꯑꯉꯥꯡꯁꯤ ꯑꯔꯣꯏꯕ ꯑꯣꯏꯅ ꯑꯩꯅ ꯗꯔꯈꯥꯁ ꯇꯧꯅꯤꯡꯉꯤꯗꯤ ꯀꯩꯅꯣ ꯍꯥꯏ ꯃꯇꯝꯗ, ꯑꯉꯥꯡ ꯍꯥꯏꯕ ꯄꯣꯠꯁꯤ ꯑꯩꯈꯣꯏꯅ ꯁꯦꯝꯃꯕ ꯀꯥꯟꯗ, ꯃꯄꯨꯡ ꯐꯥꯅ ꯁꯦꯝꯗꯣꯛꯑꯀꯥꯟꯗ, ꯃꯈꯣꯏꯁꯦ ꯑꯩꯈꯣꯏꯅ ꯗꯤꯟꯒꯤ ꯏꯜꯝ ꯑꯁꯤ ꯃꯄꯨꯡ ꯐꯥꯅ ꯄꯤꯔꯀꯥꯟꯗ, ꯃꯃꯥ ꯃꯄꯥꯁꯤꯡꯗꯨ ꯅꯨꯡꯉꯥꯏꯕ ꯃꯆꯥ ꯃꯁꯨ ꯃꯃꯥ ꯃꯄꯥ ꯑꯣꯏꯒꯗꯕꯅꯦ꯫ ꯃꯃꯥ ꯃꯄꯥꯗꯨ ꯅꯨꯡꯉꯥꯏꯕ, ꯃꯥꯒꯤ ꯃꯆꯥꯗꯣ ꯑꯐꯕ ꯃꯆꯥ ꯃꯁꯨ ꯑꯣꯏꯍꯟꯒꯦ ꯍꯥꯏꯕ ꯇꯥꯔꯗꯤ, ꯗꯤꯟꯒꯤ ꯁꯤꯒꯤ ꯏꯕꯇꯤꯗꯥꯏ ꯇꯥꯂꯤꯝ ꯍꯥꯏꯕ ꯍꯥꯏꯕꯗꯤ ꯃꯈꯣꯡꯒꯤ ꯁꯤꯒꯤ ꯏꯜꯝ ꯑꯁꯤ ꯑꯩꯈꯣꯏ ꯃꯄꯨꯡ ꯐꯥꯅ ꯃꯈꯣꯏꯗ ꯄꯤꯈꯤꯕ ꯇꯥꯏ꯫ ꯃꯐꯝꯁꯤꯗ ꯃꯦꯍꯅꯠ ꯇꯧꯕꯤꯔꯤꯕ ꯑꯣꯖꯥꯁꯤꯡꯁꯤꯒꯤ ꯑꯩꯈꯣꯏ ꯐꯤꯀꯔ ꯇꯧꯕ ꯇꯥꯏ꯫ ꯀꯃꯤꯇꯤꯅ ꯃꯈꯣꯏꯒꯤ ꯋꯥꯈꯜ ꯈꯟꯕꯤꯕ ꯇꯥꯏ꯫ ꯍꯥꯏꯔꯤꯕ ꯃꯈꯣꯏꯅ ꯀꯥꯏꯊꯣꯛꯏꯕ ꯃꯇꯝ, ꯃꯈꯣꯏꯅ ꯍꯣꯠꯅꯖꯔꯤꯕ ꯑꯃꯗꯤ ꯃꯍꯜꯂꯥꯁꯤꯗ ꯂꯩꯔꯤꯕ ꯏꯃꯥꯝꯁꯤꯅ ꯍꯣꯠꯅꯖꯔꯤꯕ, ꯃꯈꯣꯏ ꯏꯃꯥꯝꯁꯤꯡꯁꯤꯒ ꯑꯃꯗꯤ ꯂꯩꯔꯤꯕ ꯎꯁꯇꯥꯗꯁꯤꯡꯁꯤꯒ ꯃꯈꯣꯏꯁꯤꯡꯁꯤꯅ ꯇꯧꯔꯤꯕ ꯊꯕꯛ ꯈꯨꯗꯤꯡꯃꯛꯁꯤꯗ ꯀꯔꯣꯏ ꯂꯩꯀꯥꯏꯁꯤꯗ ꯂꯩꯔꯤꯕ ꯃꯤꯄꯨꯝ ꯈꯨꯗꯤꯡꯃꯛꯅ ꯁꯥꯊ ꯄꯤꯕꯤꯔꯒ, ꯃꯈꯣꯏꯗ ꯃꯇꯦꯡ ꯇꯧꯕꯤꯔꯒ, ꯍꯥꯏꯔꯤꯕ ꯄꯣꯠꯁꯤ ꯃꯄꯨꯡ ꯐꯥꯅ ꯆꯥꯎꯈꯠꯍꯜꯂꯒ ꯑꯩꯈꯣꯏꯁꯤ ꯅꯨꯡꯉꯥꯏꯕ, ꯁꯥꯟꯇꯤ ꯂꯩꯕ, ꯌꯥꯝꯅ ꯄꯤꯁꯐꯨꯜ ꯑꯣꯏꯕ ꯀꯔꯤ ꯑꯃ, ꯃꯍꯜꯂꯥ ꯑꯃ ꯑꯣꯏꯅ ꯍꯤꯡꯅꯕ ꯍꯣꯠꯅꯕ ꯇꯥꯏ꯫ ꯏꯃꯥꯟ ꯌꯥꯎꯗꯕ ꯃꯐꯝꯗ ꯁꯥꯟꯇꯤ ꯂꯩꯔꯣꯏ꯫ ꯗꯤꯟ ꯌꯥꯎꯗꯕ ꯏꯃꯨꯡꯗ ꯅꯨꯡꯉꯥꯏꯕ ꯐꯪꯉꯣꯏ꯫ ꯗꯤꯟ ꯇꯥꯗꯕ ꯃꯤꯒ ꯋꯥꯔꯤ ꯁꯥꯕ ꯌꯥꯔꯣꯏ꯫ ꯗꯤꯟ ꯇꯥꯗꯕ ꯃꯤꯗ ꯅꯁꯤꯍꯠ ꯇꯧꯔꯨꯕꯒꯤ ꯀꯥꯟꯅꯕ ꯂꯩꯔꯣꯏ꯫ ꯑꯗꯨꯅ ꯍꯥꯏꯔꯤꯕ ꯗꯤꯟꯗꯨ ꯃꯄꯨꯡ ꯐꯥꯅ ꯑꯩꯈꯣꯏꯅ ꯑꯉꯥꯡꯁꯤꯡꯁꯤ ꯇꯥꯍꯜꯂꯀꯥꯟꯗ, ꯑꯉꯥꯡꯁꯤꯡꯗꯨꯅ ꯑꯣꯏꯔꯛꯏꯕ ꯐꯤꯕꯝꯗꯨꯗ ꯃꯃꯥ ꯃꯄꯥꯗꯨ ꯏꯀꯥꯏꯔꯕꯀꯥꯟꯗ, ꯃꯃꯥ ꯃꯄꯥ ꯀꯌꯥ ꯅꯃꯥꯖ ꯁꯣꯟꯕ ꯊꯣꯛꯂꯛꯑꯝꯕꯁꯨ ꯌꯥꯎꯔꯝꯃꯅꯤ, ꯃꯆꯥꯁꯤꯡꯅ ꯌꯥꯗꯗꯅ ꯅꯃꯥꯖ ꯁꯣꯜꯂꯨꯁꯦ ꯄꯨꯊꯣꯛꯄꯁꯨ ꯃꯌꯥꯝ ꯑꯃ ꯌꯥꯎꯔꯝꯃꯅꯤ꯫ ꯍꯥꯏꯔꯤꯕ ꯃꯆꯥꯁꯤꯡꯗꯨꯅ ꯁꯣꯜꯂꯛꯏꯕ ꯑꯃꯗꯤ ꯆꯥꯕ ꯃꯇꯝꯗ ꯗꯁꯇꯔꯈꯥꯟ ꯊꯥꯎ ꯍꯥꯏꯅ ꯊꯥꯍꯜꯂꯛꯏꯕ, ꯁꯨꯟꯅꯠꯀꯤ ꯃꯌꯥꯝ ꯑꯃ ꯇꯧꯔꯛꯏꯕ ꯃꯌꯥꯝꯗꯨꯗ ꯃꯃꯥ ꯃꯄꯥ ꯍꯔꯥꯎꯕꯁꯨ ꯃꯌꯥꯝ ꯌꯥꯎꯔꯝꯒꯅꯤ, ꯁꯥꯎꯅꯤꯡꯕꯁꯨ ꯃꯌꯥꯝ ꯌꯥꯎꯔꯝꯒꯅꯤ꯫ ꯐꯖꯔꯒꯤ ꯃꯇꯝꯗ ꯇꯨꯝꯗꯅ ꯂꯩꯕꯅꯤꯅ ꯃꯆꯥꯅ ꯐꯖꯔ ꯅꯃꯥꯖ ꯁꯣꯟꯖꯦ ꯍꯥꯏꯔꯗꯤ ꯑꯗꯨꯝ ꯁꯥꯎꯅꯤꯡ ꯇꯥꯕꯅꯤ꯫ ꯑꯗꯨ ꯍꯥꯏꯔꯤꯕ ꯃꯆꯥꯗꯨꯗꯤ ꯑꯐꯕꯅꯤ, ꯇꯧꯕꯇꯕꯨ ꯃꯄꯥꯗꯨꯅ ꯃꯆꯥꯗꯨ ꯄꯨꯊꯣꯛꯀꯗꯕꯗꯨ ꯃꯆꯥꯗꯨꯅ ꯃꯄꯥ ꯄꯨꯊꯣꯔꯛꯏꯃꯦꯕ꯫ ꯑꯗꯨꯅ ꯏꯄꯥ ꯏꯄꯨ ꯏꯆꯤꯜ ꯏꯅꯥꯎꯁꯤꯡ, ꯃꯁꯤ ꯑꯩꯈꯣꯏ ꯀꯩꯔꯣꯏ ꯂꯩꯀꯥꯏ ꯑꯁꯤꯗ ꯂꯩꯕꯤꯔꯤꯕ ꯑꯩꯈꯣꯏ ꯒ꯭ꯌꯥꯟ ꯇꯥꯔꯕ, ꯂꯥꯏꯔꯤꯛ ꯂꯥꯏꯁꯨ ꯍꯩꯔꯕ ꯑꯍꯜ ꯂꯃꯟ, ꯁꯥꯇ꯭ꯔ ꯅꯍꯥꯔꯣꯜ ꯀꯌꯥ ꯑꯁꯤ ꯄꯨꯟꯅ ꯄꯨꯟꯃꯤꯟꯅꯔꯒ ꯄꯥꯈꯪ ꯃꯆꯥ ꯑꯣꯏꯔꯤꯕ ꯀꯥꯡꯕꯨꯁꯤꯡꯁꯤꯁꯨ ꯑꯩꯈꯣꯏ ꯏꯃꯥꯝ ꯁꯥꯍꯕꯀꯅꯤ ꯈꯪꯗꯦ, ꯂꯩꯔꯤꯕ ꯎꯁꯇꯥꯗꯁꯤꯡꯁꯤꯒꯅꯤ ꯈꯪꯗꯦ, ꯃꯒ꯭ꯔꯤꯕ ꯃꯇꯨꯡ ꯑꯃꯗꯤ ꯏꯁꯥ ꯃꯇꯨꯡꯗ ꯃꯈꯣꯏꯗ ꯀꯨꯔꯥꯟꯗꯨ ꯃꯄꯨꯡ ꯐꯥꯅ ꯍꯩꯅꯅꯕꯒꯤ, ꯀꯨꯔꯥꯟꯗꯨ ꯃꯄꯨꯡ ꯐꯥꯅ ꯀꯨꯔꯥꯟꯁꯤ ꯑꯩꯈꯣꯏ ꯁꯣꯟꯕ ꯍꯩꯅꯅꯕꯒꯤꯗꯃꯛꯇ ꯅꯃꯥꯖ ꯑꯣꯏꯕ ꯌꯥꯕꯒꯤ ꯊꯥꯛ ꯐꯥꯎꯗꯤ ꯍꯩꯅꯅꯕꯒꯤꯗꯃꯛꯇ ꯇꯝꯅꯕ ꯍꯣꯠꯅꯁꯦꯕ, ꯏꯟꯁꯥ ꯑꯜꯂꯥꯍ꯫ ꯍꯣꯠꯅꯔꯁꯦꯕ, ꯏꯟꯁꯥ ꯑꯜꯂꯥꯍ꯫ ꯗꯦꯈꯣ, ꯀꯨꯔꯥꯟꯁꯤ ꯀꯔꯤꯒꯨꯝꯕ ꯂꯥꯟꯅ ꯁꯣꯟ ꯇꯥꯔꯗꯤ ꯅꯃꯥꯖ ꯑꯣꯏꯔꯣꯏꯗꯧꯔꯤꯃꯤ꯫ ꯅꯃꯥꯖ ꯐꯥꯁꯤꯗꯅꯤ꯫ ꯀꯔꯤꯒꯨꯝꯕ ꯑꯔꯊ ꯑꯣꯟꯅ ꯂꯥꯟꯅ ꯁꯣꯟꯈꯤꯕ ꯇꯥꯔꯗꯤ ꯅꯃꯥꯖ ꯐꯥꯁꯤꯗ ꯑꯣꯏꯗꯧꯔꯤꯃꯤ꯫ ꯏꯁꯥ ꯏꯁꯥꯅ ꯁꯣꯜꯂꯤꯕ ꯅꯃꯥꯖꯗꯨ ꯆꯨꯝꯅꯅꯕꯒꯤꯗꯃꯛꯇ ꯑꯩꯈꯣꯏ ꯇꯝꯅꯕ ꯍꯣꯠꯅꯁꯦ, ꯑꯇꯩ ꯅꯠꯇꯕ꯫ ꯑꯗꯣ ꯑꯍꯜ ꯂꯃꯟ ꯂꯩꯕꯤꯔꯤꯕ ꯑꯍꯜ ꯑꯣꯏꯔꯕ ꯀꯥꯡꯕꯨꯁꯨ ꯇꯝꯃꯒ ꯁꯤꯈ꯭ꯔꯗꯤ ꯑꯜꯂꯥꯍꯅ ꯃꯥꯐ ꯇꯧꯕꯤꯗꯧꯔꯤꯃꯤ꯫ ꯇꯝꯗꯗꯅ ꯑꯈꯪ ꯑꯍꯩ ꯁꯥꯔ ꯆꯠꯂꯒꯅ ꯍꯌꯦꯡ ꯑꯜꯂꯥꯍ ꯃꯃꯥꯡꯗ ꯁꯋꯥꯜ ꯖꯋꯥꯕꯇ ꯑꯗꯨꯝ ꯌꯥꯎꯔꯗꯧꯔꯤꯃꯤ꯫ ꯀꯨꯔꯥꯟꯁꯤ ꯆꯍꯤ ꯑꯃꯗ ꯑꯅꯤꯔꯛ ꯂꯣꯏꯌꯨ ꯍꯥꯏꯕꯁꯤ ꯀꯨꯔꯥꯟꯒꯤ ꯍꯛꯅꯤ꯫ ꯀꯨꯔꯥꯟꯒꯤ ꯍꯛꯁꯤ ꯑꯩꯈꯣꯏ ꯄꯥꯡꯊꯣꯛꯏꯕ꯭ꯔꯥ? ꯀꯨꯔꯥꯟꯁꯤ ꯆꯍꯤ ꯑꯃꯗ ꯑꯅꯤꯔꯛ ꯂꯣꯏꯕꯁꯤ ꯀꯨꯔꯥꯟꯒꯤ ꯍꯛꯅꯦꯕ꯫ ꯑꯗꯨ ꯀꯨꯔꯥꯟꯒꯤ ꯍꯛꯁꯤ ꯑꯩꯈꯣꯏ ꯄꯥꯡꯊꯣꯛꯏꯕ꯭ꯔꯥꯕ? ꯔꯝꯖꯥꯟꯗ ꯇꯔꯥꯋꯤꯗ ꯀꯨꯔꯥꯟ ꯇꯥꯍꯟꯕ ꯐꯥꯎꯕ ꯑꯇꯦꯟꯕꯅꯦ ꯑꯂꯝ ꯇꯔꯥꯅ ꯆꯦꯜꯂꯤꯅꯦꯕ꯫ ꯀꯨꯔꯥꯟ ꯇꯤꯂꯥꯋꯠ ꯇꯧꯕꯗꯤ ꯂꯥꯏꯔꯗꯅ꯫ ꯑꯗꯨꯅ ꯏꯄꯥ ꯏꯄꯨ ꯏꯆꯤꯟ ꯏꯅꯥꯎꯁꯤꯡ, ꯑꯜꯂꯥꯍ ꯇꯥꯂꯥꯅ ꯑꯩꯈꯣꯏ ꯈꯨꯗꯤꯡꯃꯛ ꯍꯧꯖꯤꯛ ꯄꯨꯟꯁꯤ ꯄꯤꯕꯤꯔꯤ꯫ ꯑꯩꯈꯣꯏ ꯗꯨꯅꯤꯌꯥꯗ ꯂꯩꯔꯤꯉꯩꯗ ꯑꯜꯂꯥꯍꯅ ꯄꯨꯟꯁꯤ ꯄꯤꯕꯤꯔꯤꯉꯩ, ꯑꯜꯂꯥꯍꯒꯤ ꯑꯦꯍꯁꯥꯟ ꯃꯔꯛꯇ ꯑꯩꯈꯣꯏ ꯍꯤꯡꯂꯤꯉꯩ, ꯑꯜꯂꯥꯍꯅ ꯑꯩꯈꯣꯏꯕꯨ ꯅꯨꯡꯁꯤꯕꯤꯔꯤꯉꯩꯁꯤꯗ ꯑꯩꯈꯣꯏ ꯇꯝꯍꯧꯅꯕ ꯍꯣꯠꯅꯁꯤ꯫ ꯑꯜꯂꯥꯍ ꯇꯥꯂꯥꯅ ꯑꯩꯈꯣꯏ ꯈꯨꯗꯤꯡꯃꯛꯇ ꯇꯝꯕ ꯉꯝꯕꯒꯤ ꯇꯧꯐꯤꯛ ꯄꯤꯕꯤꯕ ꯑꯣꯏꯁꯅꯨ꯫ ꯂꯣꯏꯅ ꯂꯣꯏꯅꯅ ꯉꯁꯤꯒꯤ ꯖꯜꯁꯥ ꯑꯁꯤꯕꯨ ꯃꯇꯦꯡ ꯇꯧꯕꯤꯔꯤꯕ, ꯖꯜꯁꯥ ꯑꯁꯤ ꯑꯣꯏꯍꯟꯗꯕ ꯌꯥꯗꯦꯅ ꯍꯣꯠꯅꯔꯤꯕ, ꯌꯥꯝ ꯃꯦꯍꯅꯠ ꯇꯧꯔꯤꯕ, ꯊꯋꯥꯏ ꯍꯛꯆꯥꯡ ꯌꯥꯎꯅ ꯍꯣꯠꯅꯔꯤꯕ ꯍꯖꯔꯥꯠ ꯈꯨꯗꯤꯡꯃꯛꯄꯨꯁꯨ ꯑꯜꯂꯥꯍ ꯄꯥꯛꯅ ꯀꯕꯨꯜ ꯇꯧꯕꯤꯕ ꯑꯣꯏꯁꯅꯨ꯫ ꯃꯈꯣꯏꯒꯤ ꯖꯥꯟꯗ ꯃꯥꯜꯗ ꯃꯈꯣꯏꯅ ꯇꯧꯔꯤꯕ ꯊꯕꯛ ꯈꯨꯗꯤꯡꯃꯛꯇ ꯑꯜꯂꯥꯍ ꯇꯥꯂꯥꯅ ꯇꯔꯛꯀꯤ ꯄꯤꯅꯕꯤꯕ ꯑꯣꯏꯁꯅꯨ꯫ ꯂꯣꯏꯅ ꯂꯣꯏꯅ ꯃꯈꯥ ꯇꯥꯅ ꯖꯕ ꯇꯛ ꯃꯛꯇꯕꯁꯤꯅ ꯃꯤꯑꯣꯏꯕꯁꯤꯡꯁꯤꯅ ꯍꯤꯡꯉꯤ ꯐꯥꯎꯕ ꯗꯤꯟꯒꯤ ꯃꯦꯍꯅꯠ ꯎꯁꯇꯥꯗꯁꯤꯡ ꯑꯃꯗꯤ ꯂꯩꯔꯤꯕ ꯏꯃꯥꯝ ꯁꯥꯍꯕ ꯑꯃꯗꯤ ꯂꯩꯔꯤꯕ ꯃꯍꯜꯂꯥꯒꯤ ꯃꯤꯑꯣꯏꯁꯤꯡ ꯈꯨꯗꯤꯡꯃꯛ ꯑꯜꯂꯥꯍ ꯇꯥꯂꯥꯅ ꯏꯈ꯭ꯂꯥꯁꯀ ꯂꯣꯏꯅꯅ ꯊꯕꯛ ꯇꯧꯕ ꯉꯝꯕꯒꯤ ꯄꯥꯡꯒꯜ ꯄꯤꯅꯕꯤꯕ ꯑꯣꯏꯁꯅꯨ꯫ ꯍꯥꯏꯖꯔꯤꯕ ꯑꯩꯕꯨꯁꯨ ꯑꯃꯗꯤ ꯇꯥꯔꯤꯕ ꯃꯌꯥꯝꯁꯨ ꯑꯜꯂꯥꯍ ꯇꯥꯂꯥꯅ ꯑꯃꯜꯒꯤ ꯇꯧꯐꯤꯛ ꯄꯤꯅꯕꯤꯕ ꯑꯣꯏꯁꯅꯨ꯫ وآخر دعوانا أن الحمد لله رب العالمين.